ꯈꯪꯃꯤꯟꯅꯔꯁꯤ ꯑꯕꯥꯏꯂꯣꯟ ꯄꯨꯌꯥꯒꯤ ꯑꯣꯏꯕ ꯑꯔꯨꯕ ꯑꯍꯛꯄ ꯃꯤꯀꯧ ꯊꯥꯀꯧꯂꯣꯟ꯫ ꯑꯍꯥꯟꯕꯃꯛꯇꯗ ꯃꯩꯇꯩ ꯏꯌꯦꯛꯆꯥ ꯃꯌꯥꯝ ꯈ꯭ꯋꯥꯏ ꯄꯨꯝꯅꯃꯛꯄꯨ ꯑꯩꯅ ꯑꯩꯒꯤ ꯆꯦꯅꯦꯜ ꯑꯁꯤꯗ ꯇꯔꯥꯝꯅ ꯑꯣꯛꯆꯔꯤ꯫ ꯀꯪꯂꯩꯆꯥ ꯃꯌꯥꯝꯅ ꯑꯩꯒꯤ ꯆꯦꯅꯦꯜ ꯑꯁꯤꯕꯨ ꯖꯣꯏꯟ, ꯂꯥꯏꯛ, ꯁꯤꯌꯔ ꯇꯧꯕꯤꯌꯨ꯫ ꯁꯕꯁꯀ꯭ꯔꯥꯏꯕ ꯇꯧꯕꯤꯗꯨꯅ ꯑꯩꯕꯨ ꯊꯧꯅꯥ ꯍꯥꯞꯄꯤꯔꯤꯕ ꯑꯗꯨꯒꯨꯝꯅ ꯖꯣꯏꯟ ꯑꯃꯁꯨꯡ ꯁꯨꯄꯔ thanks ꯑꯗꯨꯗ ꯅꯝꯕꯤꯗꯨꯅ ꯃꯌꯥꯝꯅ ꯑꯩꯒꯤ ꯄꯥꯡꯒꯜ ꯍꯥꯞꯀꯠꯄꯤꯌꯨ꯫ ꯃꯩꯇꯩ ꯃꯆꯥ ꯃꯌꯥꯝ ꯈ꯭ꯋꯥꯏꯒꯤ ꯈꯖꯤꯛꯇꯪ ꯑꯣꯏꯔꯕꯁꯨ ꯃꯇꯦꯡ ꯈꯔ ꯇꯧꯖꯕ ꯉꯝꯅꯕ ꯊꯥꯡꯖꯔꯤꯕ ꯈꯣꯡꯊꯥꯡ ꯑꯁꯤꯗ ꯃꯌꯥꯝꯁꯨ ꯁꯔꯨꯛ ꯌꯥꯕꯤꯔꯤꯕ ꯑꯗꯨꯒꯨꯝꯅ ꯆꯦꯅꯦꯜ ꯑꯁꯤꯒꯤ ꯖꯣꯏꯟ ꯑꯃꯁꯨꯡ ꯁꯨꯄꯔ thanks ꯕꯇꯟꯗ ꯀ꯭ꯂꯤꯛ ꯇꯧꯕꯤꯗꯨꯅ ꯃꯌꯥꯝꯅ ꯑꯩꯕꯨ ꯀꯪꯂꯩꯆꯥ ꯑꯃ ꯑꯣꯏꯅ ꯄꯥꯡꯒꯜ ꯍꯥꯞꯀꯠꯄꯤꯌꯨ꯫ ꯃꯩꯇꯩ ꯃꯆꯥ ꯀꯪꯂꯩꯆꯥ ꯑꯩꯈꯣꯏꯒꯤ ꯏꯄꯥꯅꯥꯠ ꯏꯄꯨꯅꯥꯠ ꯀꯌꯥ ꯑꯁꯤ ꯌꯣꯛꯈꯠꯄꯗ ꯃꯌꯥꯝꯅ ꯑꯩꯒꯤ ꯃꯇꯦꯡ ꯄꯥꯡꯕꯤꯌꯨ꯫ ꯉꯁꯤ ꯃꯌꯥꯝ ꯈ꯭ꯋꯥꯏ ꯄꯨꯝꯅꯃꯛꯀꯤ ꯃꯐꯝꯗ ꯑꯩꯒꯤ ꯑꯣꯖꯥ ꯒꯨꯔꯨꯁꯤꯡꯒꯤ ꯊꯧꯖꯥꯜꯗꯒꯤ ꯑꯩꯅ ꯇꯥꯟꯐꯪꯖꯔꯛꯄ, ꯈꯪꯖꯔꯛꯄ, ꯍꯩꯖꯔꯛꯄ ꯑꯔꯨꯕ ꯑꯍꯛꯄ ꯂꯥꯏꯋꯥ ꯀꯥꯡꯂꯣꯟ ꯈꯔ ꯊꯝꯖꯒꯦ꯫ ꯑꯩꯅ ꯌꯥꯝꯅ ꯈꯪꯉꯤ ꯍꯩ ꯍꯥꯏꯕꯒꯤ ꯋꯥꯐꯝꯗꯤ ꯅꯠꯆꯗꯦ꯫ ꯑꯩꯒꯤ ꯄꯥꯟꯗꯝꯗꯤ ꯑꯩꯅ ꯑꯩꯒꯤ ꯑꯣꯖꯥ ꯒꯨꯔꯨꯁꯤꯡꯗꯒꯤ ꯐꯪꯖꯔꯛꯄ, ꯈꯪꯖꯔꯛꯄ, ꯍꯩꯖꯔꯛꯄ ꯀꯌꯥꯕꯨ ꯀꯪꯂꯩꯆꯥꯁꯤꯡꯒꯤ ꯈꯔ ꯈꯖꯤꯛꯇꯪ ꯑꯣꯏꯔꯕꯁꯨ ꯃꯇꯦꯡ ꯈꯔ ꯑꯣꯏꯕ ꯌꯥꯒꯗ꯭ꯔꯥ ꯈꯟꯗꯨꯅ ꯃꯌꯥꯝꯒꯤ ꯃꯐꯝꯗ ꯊꯝꯖꯕꯅꯤ꯫ ꯑꯁꯤꯒꯨꯝꯕ ꯑꯔꯨꯕ ꯑꯍꯛꯄ ꯂꯥꯏꯋꯥ ꯀꯥꯡꯂꯣꯟꯁꯤꯡ ꯑꯁꯤ ꯁꯤꯖꯤꯟꯅꯕꯗ ꯍꯦꯛꯇ ꯇꯔꯥꯏ ꯇꯔꯥꯏ ꯇꯧꯕ ꯌꯥꯕ ꯅꯠꯇꯦ꯫ ꯁꯣꯏꯔꯕꯗꯤ, ꯇꯔꯥꯏ ꯇꯔꯥꯏ ꯇꯧꯔꯕꯗꯤ ꯏꯁꯥꯗ ꯂꯥꯏꯅꯥ ꯂꯥꯏꯊꯨꯡ ꯄꯥꯟꯕ, ꯆꯩꯕꯤ ꯆꯩꯊꯦꯡ ꯐꯪꯕ ꯉꯥꯛꯇꯅꯤ꯫ ꯂꯥꯏꯋꯥ ꯇꯤꯟꯋꯥꯅꯆꯤꯡꯕ ꯈꯨꯂꯣꯟ ꯀꯌꯥ ꯑꯁꯤꯗꯤ ꯇꯥꯏꯕꯪ ꯃꯄꯨ ꯃꯍꯥꯛꯀꯤ ꯊꯧꯒꯜꯂꯣꯟꯅꯤ꯫ ꯂꯥꯏꯅ ꯍꯥꯏꯕ ꯋꯥꯅꯤ ꯍꯥꯏꯗꯨꯅ ꯂꯥꯏꯋꯥ ꯍꯥꯏꯔꯤꯕꯅꯤ ꯍꯥꯏꯅ ꯑꯍꯜ ꯂꯃꯟ ꯑꯣꯖꯥ ꯒꯨꯔꯨꯁꯤꯡꯅ ꯍꯥꯏꯕꯤꯔꯝꯂꯕꯅꯤ꯫ ꯃꯔꯝ ꯑꯗꯨꯅ ꯂꯥꯏꯋꯥ ꯇꯤꯟꯋꯥ ꯍꯥꯏꯕ ꯑꯁꯤꯗꯤ ꯃꯌꯥꯝꯒꯤ ꯑꯣꯏꯕ ꯌꯥꯏꯐ ꯂꯝꯕꯤꯗ ꯁꯤꯖꯤꯟꯅꯒꯗꯕꯅꯤ ꯍꯥꯏꯗꯨꯅ ꯃꯥꯏꯆꯧꯁꯤꯡꯅ ꯇꯥꯛꯄꯤ ꯇꯝꯕꯤꯔꯝꯂꯕꯅꯤ꯫ ꯑꯩꯅ ꯊꯝꯖꯕ ꯋꯥꯍꯩ ꯋꯥꯇꯥ ꯀꯌꯥ ꯑꯁꯤꯗ ꯁꯣꯏꯈꯤꯕ, ꯂꯥꯟꯈꯤꯕ, ꯍꯥꯏꯔꯣꯏꯗꯕ ꯀꯌꯥ ꯍꯥꯏꯗꯣꯛꯈꯤꯕ, ꯍꯥꯏꯒꯗꯕꯅ ꯍꯥꯏꯍꯧꯗꯕꯅꯆꯤꯡꯕ ꯁꯣꯏꯈꯤꯕ, ꯂꯥꯟꯈꯤꯕ, ꯋꯥꯍꯩ ꯀꯥꯔꯟ ꯆꯠꯈꯤꯕ ꯀꯌꯥ ꯌꯥꯎꯔꯕꯁꯨ, ꯃꯌꯥꯝꯅ ꯃꯩꯇꯩ ꯃꯆꯥ ꯏꯌꯦꯛꯆꯥ ꯑꯃꯅꯤ ꯈꯜꯂꯒ ꯉꯥꯛꯄꯤꯌꯨ ꯍꯥꯏꯅ ꯃꯌꯥꯝꯕꯨ ꯑꯩꯅ ꯍꯟꯅ ꯍꯟꯅ ꯈꯨꯔꯨꯝꯖꯔꯤ꯫ ꯃꯤꯀꯧ ꯊꯥꯀꯣꯟꯂꯣꯟꯒꯤ ꯑꯔꯨꯕ ꯂꯥꯏꯋꯥ ꯋꯥꯍꯩ꯫ ꯑꯆꯤ ꯍꯦ ꯊꯋꯥꯏ ꯃꯉꯥꯃꯛ, ꯃꯤꯒ ꯊꯥꯅ ꯇꯔꯨꯛꯃꯛ, ꯋꯥꯛꯅ ꯈꯥꯅꯤꯡ ꯂꯛꯀꯣꯜꯕꯗꯤ ꯃꯔꯝ ꯂꯝꯂꯦꯟ ꯃꯗꯥꯏꯃ, ꯆꯤꯡꯅꯨꯡ ꯍꯨꯠꯁꯨ ꯍꯨꯠꯂꯣ, ꯍꯨꯠꯁꯨ ꯍꯨꯠꯇꯦ, ꯍꯨꯠꯇꯪ ꯉꯥꯅ ꯀꯣꯟꯕ ꯃꯔꯝꯈꯩ, ꯀꯛꯆꯦꯡ ꯂꯨꯆꯥꯎꯕꯤꯅ ꯂꯩꯅꯤꯜ ꯂꯝ, ꯈꯣꯡꯈꯩ ꯆꯦꯡꯂꯨ ꯄꯥꯛꯄꯤꯅ ꯂꯩꯐꯥ ꯑꯣꯜꯂꯝ, ꯊꯣꯡꯅ ꯃꯣꯡꯕ ꯆꯤꯡꯅꯨꯡ ꯍꯨꯠꯇꯒꯤ ꯊꯋꯥꯏ ꯅꯪꯕꯨ ꯀꯣꯟꯈꯠꯂꯛꯀꯦ꯫ ꯍꯦꯗꯤ ꯊꯋꯥꯏ ꯃꯉꯥꯃꯛ, ꯃꯤꯒ ꯊꯥꯅ ꯇꯔꯨꯛꯃꯛ, ꯊꯋꯥꯏ ꯏꯃꯥ ꯆꯠꯁꯤ ꯂꯥꯎ, ꯋꯥꯛꯌꯩ ꯈꯣꯡꯑꯣꯏꯅꯔꯒꯦ, ꯇꯣꯡꯖꯦꯡ ꯄꯥꯂꯣꯏꯅꯔꯒꯦ, ꯂꯩꯉꯣꯏ ꯍꯤꯔꯤ ꯂꯣꯟꯐꯔꯣꯏ, ꯈꯨꯃꯨ ꯅꯧꯈꯨꯟ ꯀꯥꯏꯐꯔꯣꯏ, ꯋꯥꯛꯅ ꯈꯥꯅꯤꯡꯂꯛꯄꯗꯤ, ꯈꯥꯅꯤꯡ ꯃꯤꯒ ꯀꯣꯜꯕꯗꯤ, ꯆꯤꯡꯉꯨ ꯄꯤꯁꯨꯝ ꯀꯟꯕ, ꯈꯣꯌꯨꯝ ꯈꯣꯡꯐꯥꯡ ꯆꯥꯎꯕ, ꯆꯤꯡꯉꯨ ꯉꯥꯔꯥ ꯀꯣꯟꯗꯤꯕ, ꯈꯣꯌꯨꯝ ꯉꯥꯔꯦꯜ ꯀꯣꯜꯈꯥꯕ, ꯏꯃꯨ ꯍꯪꯖꯩ ꯁꯨꯕ, ꯏꯉꯧ ꯍꯪꯊꯣꯡ ꯂꯣꯟꯕ, ꯈꯝꯅꯤꯡꯊꯧ, ꯇꯨꯕꯤ ꯅꯤꯡꯊꯧ, ꯋꯥꯡꯕꯔꯦꯜ, ꯈꯥꯅ ꯆꯥꯎꯕ ꯏꯕꯨꯡꯉꯣ, ꯐꯠꯇ ꯍꯧꯗꯤ ꯈꯥꯝꯕꯤꯌꯨ, ꯁꯨꯒꯅꯨ ꯇꯨꯕꯤ ꯏꯔꯥꯏꯀꯣꯟ, ꯋꯥꯡꯅꯨ ꯂꯩꯃ ꯈꯣꯡꯖꯣꯝꯕꯤ, ꯃꯀꯥꯏꯐꯝꯗꯒꯤ ꯀꯣꯜꯂꯁꯦ꯫ ꯋꯥꯡꯅꯨ ꯂꯩꯃ ꯏꯕꯦꯝꯃ, ꯐꯠꯇ ꯍꯧꯗꯤ ꯈꯥꯝꯕꯤꯌꯨ, ꯊꯋꯥꯏ ꯏꯃꯥ ꯆꯠꯁꯤ ꯂꯥꯎ꯫ ꯂꯝꯂꯦꯟ ꯃꯗꯥꯏꯃ, ꯇꯧꯖꯦꯡ ꯐꯩꯅ ꯂꯥꯝꯃꯒꯦ, ꯀꯛꯆꯤꯡ ꯈꯨꯅꯧ ꯀꯣꯜꯂꯒꯦ, ꯂꯝꯂꯦꯟ ꯏꯊꯥꯏ ꯄꯨꯅꯝ ꯆꯤꯡ, ꯏꯔꯣꯡ ꯀꯥꯏꯕ ꯂꯝꯀꯥꯏꯕ, ꯂꯣꯡꯅ ꯀꯥꯏꯕ ꯏꯃꯩ ꯂꯝ, ꯃꯅꯥꯏ ꯇꯥꯕ ꯏꯋꯥ ꯄꯟꯖꯟꯂꯝ, ꯐꯧꯑꯣꯏꯕꯤꯅ ꯏꯋꯥꯜꯐꯝ, ꯁꯖꯤꯅ ꯏꯇꯝꯈꯣꯡ, ꯈꯨꯈꯥ ꯇꯨꯔꯦꯜ ꯑꯆꯧꯕꯗꯤ ꯁꯤꯡ ꯎꯠ ꯅꯥꯆꯨꯝ ꯌꯩꯔꯝꯒꯦ, ꯌꯥꯂꯥ ꯈꯣꯡꯐꯩ ꯆꯜꯂꯝꯒꯦ, ꯈꯨꯈꯥ ꯅꯤꯡꯊꯧ ꯏꯄꯨꯡꯉꯣ, ꯐꯠꯇ ꯍꯥꯎꯗꯤ ꯈꯥꯝꯕꯤꯌꯨ, ꯊꯋꯥꯏ ꯏꯃꯥ ꯆꯠꯁꯤ ꯂꯥꯎ꯫ ꯂꯥꯏꯔꯦꯟ ꯉꯥꯉꯣꯏ ꯌꯣꯏꯃꯣꯡꯕ, ꯇꯥꯎꯊꯤꯡꯃꯥꯡ ꯌꯣꯏꯍꯩ, ꯁꯥꯅꯧ ꯃꯆꯤꯜ ꯃꯅꯥꯎꯅ ꯀꯥꯛꯌꯦꯟ ꯃꯤꯉꯝꯕꯕꯨ, ꯅꯃꯨ ꯄꯣꯟꯖꯦꯟꯕꯕꯨ ꯂꯣꯏ ꯃꯔꯛꯇ ꯂꯣꯏꯊꯨꯔꯦ, ꯐꯨꯏ ꯃꯔꯛꯇ ꯐꯨꯏꯊꯨꯔꯦ꯫ ꯀꯥꯛꯌꯦꯟ ꯃꯀꯣꯛ ꯀꯜꯂꯛꯑꯣ, ꯏꯅ ꯉꯥꯡꯅ ꯇꯥꯔꯦ, ꯏꯅ ꯂꯧꯈꯣꯡ ꯆꯦꯜꯂꯦ꯫ ꯃꯈꯣꯡ ꯃꯁꯥ ꯀꯛꯅ ꯊꯤꯡꯂꯦ, ꯏ ꯊꯤꯡꯕꯅ ꯆꯦꯜꯂꯦ꯫ ꯊꯤꯡꯕ ꯂꯝꯂꯦꯟ ꯃꯗꯥꯏꯃꯗꯤ ꯀꯛꯌꯥꯏ ꯏꯉꯥꯡꯂꯧ ꯏꯈꯣꯡ ꯏꯊꯤꯡꯕ ꯂꯃꯈꯥꯗꯒꯤ ꯀꯣꯜꯂꯛꯀꯦ꯫ ꯋꯥꯛꯅ ꯈꯥꯅꯤꯡ ꯀꯣꯟꯕꯗꯤ, ꯈꯥꯅꯤꯡ ꯃꯤꯒ ꯀꯣꯜꯕꯗꯤ, ꯂꯝꯂꯦꯟ ꯆꯛꯄꯤ ꯏꯌꯥ ꯆꯥꯎ, ꯈꯣꯡꯐꯩ ꯏꯔꯣꯟꯂꯝꯒꯦ, ꯁꯤꯡ ꯎꯠ ꯅꯥꯆꯨꯝ ꯌꯩꯔꯝꯒꯦ, ꯍꯦ ꯊꯋꯥꯏ ꯆꯠꯁꯤ ꯂꯥꯎ꯫ ꯂꯝꯂꯦꯟ ꯑꯔꯣꯡ ꯌꯦꯠꯑꯣꯏꯅꯅ ꯇꯥꯏꯔꯝꯒꯦ, ꯈꯣꯔꯤꯇꯥꯛ ꯃꯔꯤꯜ ꯍꯜꯂꯛꯀꯦ, ꯃꯔꯥꯡ ꯑꯣꯏ ꯑꯣꯏꯅꯔꯝꯒꯦ꯫ ꯂꯣꯛꯇꯥꯛ ꯈꯣꯡꯅ ꯀꯥꯜꯂꯒꯦ, ꯍꯩꯀꯛ ꯌꯦꯜꯄꯨꯛ ꯅꯤꯛꯂꯛꯀꯦ, ꯊꯥꯡꯖꯤꯡ ꯀꯦꯕꯥꯛ ꯄꯣꯜꯆꯦꯞ ꯍꯥꯜꯂꯛꯀꯦ, ꯂꯣꯛꯇꯥꯛ ꯏꯃꯥꯏ ꯁꯝꯂꯛꯀꯦ, ꯊꯥꯏꯇꯣꯡ ꯀꯔꯥꯡ ꯆꯤꯡ, ꯀꯔꯥꯡ ꯆꯤꯡꯈꯩ ꯁꯝꯂꯒꯦ꯫ ꯋꯥꯛꯅ ꯈꯥꯅꯤꯡ ꯂꯛꯄꯗꯤ, ꯈꯥꯅꯤꯡ ꯃꯤꯒ ꯀꯣꯜꯕꯗꯤ, ꯃꯔꯝꯂꯨ ꯋꯥꯡꯕꯔꯤꯜ, ꯃꯔꯥꯡ ꯁꯟꯁꯦꯟ ꯅꯥꯎꯔꯣꯏ ꯇꯥꯛ, ꯈꯣꯡꯖꯣꯝꯕ, ꯌꯩꯅ ꯄꯥꯠ, ꯉꯥꯀ꯭ꯔꯥ ꯄꯥꯠꯂꯨ ꯌꯣꯛꯅ ꯀꯣꯜ, ꯅꯅꯤꯡ ꯄꯥꯠꯅ ꯄꯥꯠꯇꯤ ꯅꯥꯎꯁꯦꯛ ꯀꯣꯜ, ꯉꯥꯈꯥ ꯄꯥꯠꯅꯤ ꯀꯣꯡꯗꯤ, ꯁꯣꯏ ꯂꯣꯛꯇꯥꯛ ꯐꯩꯅ ꯁꯝꯂꯛꯀꯦ꯫ ꯃꯔꯝ ꯂꯝꯂꯦꯟ ꯃꯗꯥꯏꯃ, ꯊꯥꯌꯤꯡ ꯆꯦꯡꯂꯩ ꯑꯄꯥꯟꯕ, ꯊꯥꯌꯤꯡ ꯊꯥꯡꯏ ꯇꯧꯕꯨꯡ ꯈꯥꯡꯗꯧꯕ, ꯃꯄꯥꯔꯤ ꯄꯥꯃꯪ ꯑꯍꯟꯕꯕꯨ ꯃꯁꯥꯅꯧ ꯑꯇꯣꯟꯕꯅ ꯂꯝꯃꯨꯜ ꯋꯥꯏꯔꯝꯂꯦꯟ, ꯅꯝꯕꯨꯜ ꯁꯔꯥꯡꯄꯨꯜ, ꯍꯦꯛꯄꯁꯤ ꯍꯦꯟꯗꯣꯟꯄꯥꯜ, ꯉꯥꯁꯦꯞ ꯂꯥꯏꯀꯪ ꯏꯁꯨꯝꯕ, ꯂꯩꯔꯛ ꯏꯂꯝꯕꯨꯜ ꯇꯨꯈꯨꯜ ꯏꯜꯂꯛꯀꯦ꯫ ꯍꯦ ꯊꯋꯥꯏ ꯃꯉꯥꯃꯛ ꯃꯤꯒ ꯊꯥꯅ ꯇꯔꯨꯛꯃꯛ ꯋꯥꯛꯅ ꯈꯥꯅꯤꯡꯂꯛꯄꯗꯤ, ꯈꯥꯅꯤꯡ ꯃꯤꯒ ꯀꯣꯜꯕꯗꯤ ꯂꯣꯏꯔꯣꯏ ꯂꯧꯁꯤꯡꯊꯧ ꯁꯤꯡꯈꯥ ꯈꯟꯗꯣꯝ ꯏꯗ ꯊꯋꯥꯏ ꯅꯪꯕꯨ ꯄꯟꯐꯔꯣꯏ꯫ ꯇꯔꯥꯗꯤ ꯊꯋꯥꯏ ꯀꯣꯟꯈꯠꯂꯛꯀꯦ, ꯋꯥꯛꯅ ꯈꯥꯅꯤꯡꯂꯛꯄꯗꯤ, ꯈꯥꯅꯤꯡ ꯃꯤꯒ ꯀꯣꯜꯕꯗꯤ, ꯂꯝꯂꯦꯟ ꯋꯥꯗꯥꯏꯃꯗꯒꯤ ꯏꯔꯝ ꯆꯉꯧ ꯊꯪꯕ ꯂꯣꯏꯖꯤꯡ ꯋꯥꯔꯣꯏ ꯆꯤꯡꯗꯒꯤ ꯊꯋꯥꯏ ꯅꯪꯕꯨ ꯀꯣꯟꯊꯥꯒꯦ꯫ ꯑꯋꯥꯡ ꯂꯥꯏꯅ ꯄꯥꯡꯕ ꯂꯝ ꯀꯧꯕ ꯃꯊꯥꯅꯨꯡꯗꯒꯤ ꯊꯋꯥꯏ ꯅꯪꯕꯨ ꯀꯣꯟꯂꯛꯀꯦ꯫ ꯅꯣꯡꯃꯝꯕꯤ ꯏꯋꯥꯏꯀꯣꯟ, ꯂꯨꯋꯥꯡ ꯁꯟꯒꯣꯟ ꯂꯦꯟꯁꯨꯡ, ꯂꯥꯏꯈꯥ ꯇꯃꯪ ꯄꯨꯡꯁꯨ, ꯏꯔꯝ ꯂꯣꯏꯖꯤꯡ ꯋꯥꯔꯣꯏ ꯆꯤꯡꯗꯒꯤ ꯊꯋꯥꯏ ꯅꯪꯕꯨ ꯀꯣꯟꯊꯥꯒꯦ꯫ ꯂꯝꯂꯦꯟ ꯐꯥꯈꯣꯝꯅꯔꯒꯦ, ꯃꯥꯂꯦꯝ ꯆꯤꯊꯦꯛ ꯃꯔꯤꯃꯛ, ꯃꯥꯏꯀꯩ ꯅꯤꯄꯥꯜ ꯁꯨꯡꯗꯥꯏ 16ꯃꯛ, ꯁꯤꯡꯈꯣꯏ 61ꯃꯛ, ꯆꯨꯞ ꯆꯤꯀꯣꯟꯒ ꯀꯣꯟꯖꯥ ꯊꯋꯥꯏ ꯅꯪꯕꯨ ꯀꯣꯟꯂꯛꯀꯦ꯫ ꯂꯩꯍꯥꯎ ꯀꯣꯟꯅꯔꯒꯦ꯫ ꯌꯨꯆꯦꯡ ꯌꯨꯍꯥ ꯇꯥꯏꯔꯛꯀꯦ, ꯊꯋꯥꯏ ꯅꯃꯥꯏ ꯂꯩꯐꯔꯣꯏ, ꯆꯦꯉꯥ ꯈꯨꯐꯝ ꯍꯣꯡꯐꯔꯣꯏ꯫ ꯌꯨꯆꯦꯡ ꯅꯪꯁꯨ ꯅꯤꯛꯐꯔꯣꯏ, ꯌꯨꯍꯥ ꯅꯪꯁꯨ ꯍꯥꯐꯔꯣꯏ, ꯇꯤꯜꯈꯨꯜ ꯂꯥꯏꯈꯨꯜ ꯅꯨꯡꯗꯒꯤ ꯊꯋꯥꯏ ꯅꯪꯕꯨ ꯀꯣꯟꯂꯒꯦ꯫ ꯍꯦꯗꯤ ꯊꯋꯥꯏ ꯃꯉꯥꯃꯛ ꯃꯤꯒ ꯊꯥꯅ ꯇꯔꯨꯛꯃꯛ, ꯊꯋꯥꯏ ꯏꯃꯥ ꯆꯠꯁꯤ ꯂꯥꯎ꯫ ꯆꯤꯡꯉꯨ ꯂꯥꯏꯀꯣꯟꯂꯦꯟ ꯌꯧꯔꯛꯂꯦ, ꯊꯋꯥꯏ ꯍꯥꯝꯐꯣꯏꯅ ꯐꯔꯣꯏ, ꯃꯤꯔꯦꯟ ꯍꯥꯝꯆꯠꯅ ꯐꯔꯣꯏ, ꯊꯋꯥꯏ ꯉꯝꯅ ꯄꯨꯜꯂꯛꯂꯦ, ꯃꯤꯔꯦꯟ ꯄꯨꯝꯅ ꯈꯣꯝꯂꯛꯂꯦ, ꯊꯋꯥꯏꯅ ꯈꯥꯅꯤꯡꯂꯛꯄꯗꯤ, ꯈꯥꯅꯤꯡ ꯃꯤꯒ ꯀꯣꯜꯕꯗꯤ, ꯏꯔꯝ ꯈꯨꯔꯥꯏ ꯀꯣꯟꯂꯛꯀꯦ, ꯈꯨꯔꯥꯏꯅꯤ ꯑꯋꯥꯡꯕꯗꯤ, ꯋꯥꯡꯈꯩ ꯆꯦꯡꯂꯩ ꯂꯨꯋꯥꯡꯂꯤ, ꯍꯤꯗꯦꯟ ꯆꯦꯡꯂꯩ ꯏꯀꯨꯂꯝ, ꯅꯨꯔꯥ ꯆꯦꯡꯍꯤ ꯄꯨꯟꯊꯥ ꯂꯝꯗ ꯋꯥꯀꯩ ꯍꯤꯌꯥꯡ ꯍꯤꯊꯥꯡ ꯂꯝꯂꯒꯦ, ꯊꯋꯥꯏ ꯅꯃꯥꯏ ꯂꯩꯐꯔꯣꯏ, ꯃꯤꯔꯦꯟ ꯂꯕꯨꯛꯅ ꯐꯔꯣꯏ, ꯍꯦ ꯊꯋꯥꯏ ꯃꯉꯥꯃꯛ ꯅꯃꯨ ꯃꯤꯌꯥꯝ ꯇꯤꯟꯕꯕꯨ ꯇꯥꯡꯖ ꯏꯀꯥꯏ ꯐꯔꯣꯏꯌꯦ꯫ ꯅꯃꯥꯏ ꯄꯣꯝꯕꯤ ꯍꯥꯡꯐꯔꯣꯏ, ꯄꯣꯝꯕꯤ ꯁꯦꯟꯒꯣꯏ ꯍꯥꯡꯐꯔꯣꯏꯌꯦ꯫ ꯃꯔꯝ ꯀꯣꯛꯆꯥꯏ ꯏꯁꯝꯖꯥꯏ ꯑꯣꯏ ꯑꯣꯏꯅꯔꯝꯒꯦ꯫ ꯂꯝꯂꯦꯟ ꯂꯩꯁꯥꯡ ꯈꯣꯡꯕꯨ ꯇꯥꯟꯅ ꯈꯜꯕ ꯂꯥꯏꯅꯤꯡꯊꯧ ꯆꯤꯉꯨ ꯅꯣꯡꯗꯥꯔꯦꯜ ꯄꯥꯈꯪꯕ ꯐꯠꯇ ꯍꯥꯎꯗꯤ ꯈꯥꯝꯕꯤꯌꯣ꯫ ꯍꯦ ꯊꯦꯗꯤ ꯊꯋꯥꯏ ꯃꯥꯡ ꯆꯠꯁꯤ ꯂꯥꯎ꯫ ꯂꯝꯂꯦꯟ ꯃꯗꯥꯏꯃꯗꯒꯤ ꯏꯔꯝ ꯍꯤꯌꯥꯡꯊꯥꯡ ꯂꯥꯏꯔꯦꯝꯕꯤ ꯐꯠꯇ ꯍꯥꯎꯗꯤ ꯉꯥꯛꯄꯤꯌꯣ, ꯑꯐ ꯅꯨꯡꯉꯥꯏ ꯄꯤꯕꯤꯌꯨ꯫ ꯃꯨꯔꯥꯔꯤ ꯐꯠꯂꯧ ꯀꯣꯜ ꯏꯔꯝ ꯂꯪꯊꯕꯥꯜ ꯀꯣꯜꯂꯒꯦ꯫ ꯍꯩꯔꯥꯡ ꯈꯣꯏꯅꯤ ꯎꯌꯥꯝꯄꯣꯛ ꯍꯥꯎꯕ ꯂꯥꯏꯔꯕ ꯃꯌꯨꯝꯐꯝ ꯏꯔꯝ ꯀꯩꯁꯥꯝꯄꯥꯠ ꯁꯦꯒꯥ ꯂꯝꯌꯥꯏ ꯃꯈꯤ ꯂꯧ꯫ ꯈꯣꯡꯕ ꯄꯨꯡ ꯊꯣꯡꯄꯥꯛ ꯅꯨꯔꯥꯕꯤ ꯄꯥꯈꯪ ꯍꯨꯌꯥꯏ ꯆꯦꯟꯒꯥꯂꯝ ꯂꯥꯏꯔꯦꯟ ꯀꯪꯂꯩ ꯄꯨꯡ ꯃꯌꯣꯜ ꯃꯌꯥꯏ ꯁꯨꯝꯇꯣꯡ ꯄꯥꯟꯁꯨꯡ ꯂꯥꯡꯒꯣꯏ ꯁꯥꯔꯣꯛ ꯄꯨꯡꯁꯨꯡ ꯁꯅꯥ ꯀꯩꯊꯦꯜ ꯂꯦꯟꯕꯨꯟꯁꯨꯡ ꯐꯩꯅ ꯂꯥꯝꯅ ꯀꯣꯜꯂꯝꯒꯦ꯫ ꯂꯝꯂꯦꯟ ꯁꯒꯣꯜꯕꯟꯁꯨꯡ ꯇꯥꯛꯌꯦꯟ ꯏ ꯊꯤꯡꯀꯣꯟꯁꯨꯡ ꯎꯔꯤꯄꯣꯛ ꯈꯣꯡꯈꯥ ꯌꯥꯝꯕꯁꯨꯡ ꯂꯝꯐꯦꯜ ꯁꯣꯏꯁꯨꯡ ꯏꯔꯝ ꯏꯔꯣꯏ ꯁꯦꯜꯕꯁꯨꯡ ꯌꯧꯔꯛꯂꯦ꯫ ꯇꯔꯪ ꯂꯥꯏꯔꯦꯝꯕꯤ ꯏꯕꯦꯝꯃ ꯐꯠꯇ ꯍꯥꯎꯗꯤ ꯈꯥꯝꯕꯤꯌꯣ, ꯑꯐ ꯅꯨꯡꯉꯥꯏ ꯄꯤꯕꯤꯌꯣ꯫ ꯅꯈꯨꯜ ꯅꯝꯕꯨꯜ ꯇꯨꯈꯨꯜ ꯑꯆꯧꯕꯗꯤ ꯆꯤꯡ ꯎꯠ ꯅꯥꯆꯨꯝ ꯌꯩꯔꯝꯒꯦ, ꯌꯦꯂꯥ ꯈꯣꯡꯐꯩ ꯆꯜꯂꯝꯒꯦ꯫ ꯆꯦꯡꯂꯩ ꯏꯋꯥꯡꯂꯤ ꯏꯔꯝꯗ ꯋꯥꯛꯅ ꯈꯥꯅꯤꯡ ꯀꯣꯜꯂꯒꯦ, ꯏꯔꯝ ꯂꯝꯗꯦꯡ ꯀꯣꯜꯂꯛꯀꯦ꯫ ꯇꯥꯛꯌꯦꯟ ꯏꯅꯤꯡ ꯀꯣꯜꯁꯨꯡ ꯎꯔꯤꯄꯣꯛ ꯈꯣꯡꯁꯥ ꯌꯥꯝꯕꯁꯨꯡ ꯂꯝꯐꯦꯜ ꯁꯣꯏ ꯀꯄꯤꯂꯨ ꯏꯔꯝ ꯏꯔꯣꯏ ꯁꯦꯟꯕ ꯌꯧꯔꯛꯂꯦ꯫ ꯊꯣꯉꯥꯛ ꯂꯥꯏꯔꯦꯝꯃ ꯏꯕꯦꯝꯃ, ꯇꯔꯪ ꯂꯥꯏꯔꯦꯝꯃ ꯏꯕꯦꯝꯃ, ꯐꯠꯇ ꯍꯥꯎꯗꯤ ꯈꯥꯝꯕꯤꯌꯣ, ꯑꯐ ꯅꯨꯡꯉꯥꯏ ꯄꯤꯕꯤꯌꯣ꯫ ꯆꯦꯡꯂꯩ ꯂꯨꯋꯥꯡꯂꯤ ꯏꯔꯝꯗꯝ ꯋꯥꯛꯅ ꯈꯥꯅꯤꯡ ꯀꯣꯜꯂꯛꯀꯦ꯫ ꯄꯣꯏꯔꯩ ꯂꯣꯏꯕꯤ ꯃꯌꯥꯏ ꯆꯤꯡ ꯂꯥꯡꯒꯣꯜ ꯂꯨꯋꯥꯡ ꯅꯤꯡꯊꯧ ꯃꯀꯥꯏꯐꯝ ꯃꯨꯋꯥꯄꯜꯂꯤ ꯂꯣꯛꯂꯦꯟ ꯀꯣꯟ ꯅꯣꯡꯕꯥꯟ ꯇꯣꯏꯕꯤ ꯂꯩꯃ ꯂꯥꯏꯁꯦꯡ ꯀꯣꯟ ꯏꯔꯝ ꯈꯝꯄ꯭ꯔꯜ ꯀꯣꯜꯂꯛꯀꯦ꯫ ꯂꯤꯛꯂꯥ ꯂꯩꯃ ꯃꯀꯥꯏꯐꯝ, ꯏꯔꯝ ꯀꯃꯦꯡ ꯑꯥꯆꯜꯕ, ꯏꯔꯝ ꯁꯟꯗꯨꯝ ꯀꯣꯜꯂꯛꯀꯦ, ꯂꯝꯂꯦꯟꯒꯤ ꯉꯥꯏꯔꯧꯈꯣꯡ, ꯏꯔꯝ ꯂꯣꯏꯗꯥꯡ ꯌꯧꯔꯛꯂꯦ, ꯏꯔꯝ ꯑꯣꯛꯁꯨ ꯀꯣꯜꯂꯛꯀꯦ꯫ ꯍꯥꯎꯔꯩ ꯈꯥꯅ ꯄꯥꯡꯕ ꯂꯝ, ꯐꯨꯝꯂꯧ ꯇꯃꯥꯡ, ꯑꯣꯛꯇꯥꯜ ꯑꯥꯆꯜꯕ, ꯂꯣꯏꯔꯣꯏ ꯂꯧꯁꯤꯡ ꯊꯥ, ꯁꯤꯡꯈꯥ ꯈꯥꯃꯟꯗꯣꯏꯗ ꯊꯋꯥꯏ ꯅꯪꯕꯨ ꯄꯟꯐꯔꯣꯏ꯫ ꯍꯦꯗꯤ ꯊꯋꯥꯏ ꯃꯉꯥꯃꯛ, ꯃꯤꯒ ꯊꯥꯅ ꯇꯔꯨꯛꯃꯛ꯫ ꯋꯥꯛꯅ ꯈꯥꯅꯤꯡꯂꯛꯄꯗꯤ, ꯈꯥꯅꯤꯡ ꯃꯤꯒ ꯀꯣꯜꯕꯗꯤ, ꯂꯝꯂꯦꯟ ꯃꯗꯥꯏꯃꯗꯤ, ꯏꯔꯝ ꯆꯉꯣ ꯊꯥꯡꯕ, ꯂꯧꯖꯤꯡ ꯋꯥꯔꯣꯏ ꯆꯤꯡꯗꯒꯤ ꯊꯋꯥꯏ ꯅꯪꯕꯨ ꯀꯣꯜꯂꯛꯀꯦ꯫ ꯅꯣꯡꯗꯝꯕꯤ ꯏꯋꯥꯏꯀꯣꯜ ꯂꯨꯋꯥꯡ ꯂꯥꯡꯒꯣꯜ ꯂꯦꯟꯁꯨ ꯂꯩꯈꯥ ꯇꯃꯪꯄꯨꯡ ꯏꯔꯝ ꯂꯣꯏꯖꯤꯡ ꯋꯥꯔꯣꯏ ꯆꯤꯡꯗꯒꯤ ꯊꯋꯥꯏ ꯅꯪꯕꯨ ꯀꯣꯟꯊꯥꯒꯦ꯫ ꯂꯝꯂꯦꯟ ꯐꯥꯈꯣꯝꯅꯔꯒꯦ, ꯊꯋꯥꯏ ꯅꯪꯕꯨ ꯀꯣꯜꯂꯛꯀꯦ꯫ ꯊꯋꯥꯏ ꯅꯃꯥꯏ ꯂꯩꯐꯔꯣꯏ, ꯃꯤꯔꯦꯟ ꯂꯃꯨꯛꯅ ꯐꯔꯣꯏ, ꯍꯦꯗꯤ ꯊꯋꯥꯏ ꯃꯉꯥꯃꯛ, ꯅꯃꯨ ꯃꯤꯌꯥꯝ ꯇꯤꯜꯕꯕꯨ ꯇꯥꯡꯖ ꯏꯀꯥꯏ ꯐꯔꯣꯏꯌꯦ꯫ ꯍꯨꯏꯌꯥꯏ ꯄꯣꯝꯕꯤ ꯍꯥꯡꯐꯔꯣꯏ, ꯄꯣꯝꯕꯤ ꯁꯦꯡꯒꯣꯏ ꯍꯥꯡꯐꯔꯣꯏ, ꯍꯦꯗꯤ ꯊꯋꯥꯏ ꯆꯠꯂꯁꯤ, ꯃꯤꯔꯦꯟ ꯄꯣꯏꯐꯝ ꯌꯧꯔꯁꯤ, ꯆꯤꯡꯉꯨ ꯃꯪꯐꯝꯅꯤꯅꯦ, ꯈꯣꯌꯨꯝ ꯑꯉꯥꯏꯐꯝꯅꯤꯅꯦ, ꯊꯋꯥꯏ ꯑꯩꯅ ꯌꯥꯅꯤꯡꯗꯦ꯫ ꯈꯔꯥꯏ ꯊꯣꯡꯒꯥꯜ ꯀꯣꯜꯂꯒꯦ, ꯆꯤꯡꯉꯨ ꯂꯝꯌꯣꯛꯐꯝꯅꯤ, ꯊꯋꯥꯏ ꯑꯩꯅ ꯌꯥꯅꯤꯡꯗꯦ꯫ ꯏꯪꯈꯣꯜ ꯅꯨꯡꯗ ꯀꯣꯜꯂꯒꯦ, ꯐꯩꯔꯣꯏ ꯅꯨꯡꯗ ꯀꯣꯜꯂꯒꯦ, ꯋꯥꯛꯅ ꯈꯥꯅꯤꯡꯂꯛꯄꯗꯤ, ꯈꯥꯅꯤꯡ ꯃꯤꯒ ꯀꯣꯟꯕꯗꯤ, ꯁꯨꯃꯥꯡ ꯃꯊꯧꯕꯨꯡꯗ ꯀꯣꯜꯂꯒꯦ, ꯈꯧꯕꯨꯡꯗ ꯃꯔꯣꯏꯗ ꯀꯣꯜꯂꯒꯦ, ꯁꯨꯃꯥꯡ ꯀꯪꯂꯩ ꯑꯄꯥꯟꯐꯝꯅꯤꯅꯦ, ꯃꯥꯟꯕꯤ ꯆꯤꯔꯩꯐꯝꯅꯤꯅꯦ, ꯀꯥꯎꯔꯦꯟ ꯂꯥꯏꯊꯦꯡꯐꯝꯅꯤꯅꯦ, ꯊꯋꯥꯏ ꯑꯩꯅ ꯌꯥꯅꯤꯡꯗꯦ꯫ ꯅꯥꯛꯊ ꯂꯩꯗ ꯀꯣꯜꯂꯒꯦ, ꯇꯦꯛꯄꯤ ꯑꯣꯛꯐꯥ ꯂꯝꯅꯤꯅꯦ, ꯌꯥꯡꯗꯧꯕ ꯍꯨꯏꯆꯦꯟ ꯂꯝꯅꯤꯅꯦ, ꯊꯋꯥꯏ ꯑꯩꯅ ꯌꯥꯅꯤꯡꯗꯦ꯫ ꯃꯥꯡꯒꯣꯟ ꯈꯦꯟꯖꯥꯡ ꯂꯥꯡꯗ ꯀꯣꯜꯂꯒꯦ, ꯅꯃꯨ ꯄꯣꯡ ꯇꯤꯟꯐꯝꯅꯤ, ꯊꯋꯥꯏ ꯑꯩꯅ ꯌꯥꯅꯤꯡꯗꯦ꯫ ꯃꯣꯡꯕ ꯌꯨꯝꯃꯥꯡꯈꯥ ꯃꯥꯡꯒꯣꯟ ꯈꯦꯟꯖꯪꯊꯛ ꯁꯔꯤꯛ ꯂꯥꯏꯈꯨꯜ ꯅꯨꯡ ꯌꯧꯔꯛꯂꯦ꯫ ꯇꯥꯏꯕꯪ ꯃꯔꯨ ꯑꯍꯨꯝꯃꯛ, ꯃꯉꯥꯡ ꯃꯔꯨ ꯄꯨꯟꯁꯤꯕ ꯆꯍꯤ 700 ꯄꯨꯟꯁꯤꯕ, ꯂꯨꯋꯥꯡ ꯃꯔꯨ ꯄꯨꯟꯁꯤꯕ ꯆꯍꯤ 500 ꯄꯨꯟꯁꯤꯕ, ꯈꯨꯃꯟ ꯃꯔꯨ ꯄꯨꯟꯁꯤꯕ ꯆꯍꯤ 300 ꯄꯨꯟꯁꯤꯕ, ꯂꯥꯡꯂꯦꯟ ꯀꯣꯡꯌꯥꯡ ꯋꯥꯄꯜ 100ꯒ ꯁꯤꯡꯈꯩꯅꯁꯤ ꯋꯥꯁꯛꯅꯩ꯫ ꯋꯥꯄꯜ 100ꯅ ꯃꯍꯥꯟꯈꯤ꯫ ꯄꯥꯃꯦꯟ ꯎꯄꯥꯟ 100ꯒ ꯁꯤꯈꯩꯅꯁꯤ ꯋꯥꯁꯛꯅꯩ꯫ ꯎꯄꯥꯟ 100ꯅ ꯃꯍꯥꯟꯈꯤ꯫ ꯀꯥꯏꯔꯩ ꯌꯦꯟꯕꯨꯝ 100ꯒ ꯁꯤꯈꯩꯅꯁꯤ ꯋꯥꯁꯛꯅꯩ꯫ ꯀꯥꯏꯔꯩ ꯌꯦꯟꯕꯨꯝ 100ꯅ ꯃꯍꯥꯟꯈꯤ꯫ ꯇꯦꯛꯄꯤ ꯑꯣꯛꯄꯨꯛ 100ꯒ ꯁꯤꯈꯩꯅꯁꯤ ꯋꯥꯁꯛꯅꯩ꯫ ꯇꯦꯛꯄꯤ ꯑꯣꯛꯄꯨꯛ 100ꯅ ꯃꯍꯥꯟꯈꯤ꯫ ꯅꯃꯨ ꯃꯤꯄꯨꯝ 100ꯒ ꯁꯤꯈꯩꯅꯁꯤ ꯋꯥꯁꯛꯅꯩ꯫ ꯃꯤꯄꯨꯝ 100ꯅ ꯃꯍꯥꯟꯈꯤ꯫ ꯀꯥꯎꯔꯦꯟ ꯁꯟꯕꯨꯝ 100ꯒ ꯁꯤꯈꯩꯅꯁꯤ ꯋꯥꯁꯛꯅꯩ꯫ ꯁꯟꯕꯨꯝ 100ꯅ ꯃꯍꯥꯟꯈꯤ꯫ ꯃꯔꯨ ꯑꯍꯨꯝꯃꯛꯇꯒꯤ ꯁꯤꯈꯩ ꯁꯤꯡꯉꯦꯟ ꯂꯩꯄꯨꯟꯁꯤꯗꯨꯕꯨ ꯆꯥꯔꯣꯟ ꯃꯉꯥ ꯇꯥꯟꯐꯪ ꯂꯩ, ꯁꯨꯔꯣꯟ ꯇꯔꯨꯛ ꯂꯣꯟꯁꯤꯜ ꯂꯩ, ꯈꯥꯝꯗ꯭ꯔꯥꯏ ꯆꯥꯁꯤꯜ ꯂꯩ, ꯇꯨꯕꯥ ꯁꯔꯛ ꯌꯣꯡꯐꯥꯡ ꯂꯩꯗꯨꯕꯨ, ꯆꯍꯨꯏ ꯈꯝꯕ ꯂꯩꯗꯨꯕꯨ, ꯁꯤꯡꯉꯦꯟ ꯇꯣꯡꯗꯝ ꯄꯨꯜꯂꯛꯀꯦ, ꯂꯩꯔꯥꯡ ꯈꯌꯣꯝ ꯁꯥꯔꯛꯀꯦ, ꯃꯔꯨ ꯃꯍꯨ ꯑꯍꯨꯝꯃꯛꯇꯕꯨ ꯁꯤꯡꯉꯦꯟ ꯂꯩꯄꯨꯟꯁꯤꯗꯨꯕꯨ ꯈꯥꯅ ꯂꯩꯍꯨꯟ ꯄꯨꯡꯅꯦ꯫ ꯃꯔꯨ ꯈꯪꯅ ꯄꯤꯔꯛꯎ ꯅꯃꯨ ꯄꯣꯡꯖꯥ ꯑꯗꯨꯅ ꯌꯥꯅ ꯍꯪꯕ ꯆꯥꯅꯤꯅ ꯌꯥ ꯍꯣꯏ ꯌꯥꯅ ꯁꯤꯅꯦ꯫ ꯃꯤꯄꯨꯝꯅꯁꯨ ꯋꯥꯠꯐꯔꯣꯏ, ꯃꯤꯄꯨꯝꯅꯁꯨ ꯍꯦꯟꯐꯔꯣꯏ, ꯃꯔꯨꯒꯤ ꯂꯩꯄꯨꯟꯁꯤꯗꯨꯕꯨ ꯃꯤꯄꯨꯝ ꯍꯥꯡꯗꯅ ꯂꯩꯁꯨꯡꯂꯦꯟ ꯅꯇꯥ ꯏꯇꯥ ꯀꯧꯁꯤꯟꯅꯧ, ꯅꯇꯥꯎ ꯏꯇꯥꯎ ꯀꯧꯁꯤꯟꯅꯧ, ꯍꯦꯗꯤ ꯊꯋꯥꯏ ꯃꯉꯥꯃꯛ, ꯃꯤꯒ ꯊꯥꯅ ꯇꯔꯨꯛꯃꯛ, ꯋꯥꯛꯅ ꯈꯥꯅꯤꯡꯂꯛꯄꯗꯤ, ꯈꯥꯅꯤꯡ ꯃꯤꯒ ꯀꯣꯜꯕꯗꯤ, ꯌꯣꯏꯕꯅ ꯇꯝꯕꯥꯁꯪ ꯁꯪꯂꯦꯟ ꯅꯨꯡꯗ ꯆꯠꯂꯁꯦ꯫ ꯍꯦꯗꯤ ꯊꯋꯥꯏ ꯃꯉꯥꯃꯛ, ꯃꯤꯒ ꯊꯥꯅ ꯇꯔꯨꯛꯃꯛ, ꯊꯣꯡꯖꯤꯜ ꯂꯥꯡꯗ ꯀꯣꯜꯂꯒꯦ, ꯊꯣꯉꯥꯔꯦꯟꯒꯤ ꯃꯐꯝꯅꯦ ꯊꯋꯥꯏ ꯑꯩꯅ ꯌꯥꯅꯤꯡꯗꯦ꯫ ꯌꯨꯝꯅꯤꯡ ꯀꯥꯗ ꯀꯣꯜꯂꯒꯦ ꯃꯥꯂꯪ ꯑꯔꯤꯠ ꯂꯥꯡꯒꯅꯤ ꯊꯋꯥꯏ ꯑꯩꯅ ꯌꯥꯅꯤꯡꯗꯦ꯫ ꯁꯟꯊꯣꯡ ꯀꯥꯗ ꯀꯣꯜꯂꯒꯦ ꯆꯤꯡꯉꯨ ꯇꯤꯜꯂꯨꯞ ꯂꯨꯆꯤꯡꯕ ꯈꯣꯌꯨꯝ ꯁꯟꯊꯣꯡ ꯂꯥꯏꯅꯤꯡꯊꯧ ꯏꯄꯨꯉꯣꯒꯤ ꯃꯐꯝꯅꯦ ꯊꯋꯥꯏ ꯑꯩꯅ ꯌꯥꯅꯤꯡꯗꯦ꯫ ꯐꯛꯇꯣꯝ ꯂꯥꯡꯗ ꯀꯣꯜꯂꯒꯦ ꯈꯣꯌꯨꯝ ꯐꯝꯗꯣꯟ ꯑꯔꯤꯕ ꯆꯤꯡꯉꯨ ꯑꯈꯨꯐꯝꯅꯤꯅꯦ ꯊꯋꯥꯏ ꯑꯩꯅ ꯌꯥꯅꯤꯡꯗꯦ꯫ ꯐꯨꯡꯒꯥ ꯂꯥꯏꯔꯨꯗ ꯀꯣꯜꯂꯒꯦ ꯏꯃꯣꯏꯅꯨꯒꯤ ꯃꯐꯝꯅꯦ ꯊꯋꯥꯏ ꯑꯩꯅ ꯌꯥꯅꯤꯡꯗꯦ꯫ ꯐꯨꯡꯒꯥ ꯅꯥꯛꯇ ꯀꯣꯜꯂꯒꯦ ꯈꯥꯝꯕꯤ ꯃꯩꯁꯥ ꯂꯥꯡꯒꯅꯤ ꯊꯋꯥꯏ ꯑꯩꯅ ꯌꯥꯅꯤꯡꯗꯦ꯫ ꯂꯝꯂꯦꯟ ꯀꯥꯗ ꯀꯣꯜꯂꯒꯦ ꯌꯥꯋꯥ ꯁꯨꯖꯥ ꯅꯝꯒꯅꯤ ꯇꯦꯛꯇ ꯂꯩꯀꯣꯏ ꯊꯨꯡꯒꯅꯤ ꯊꯋꯥꯏ ꯑꯩꯅ ꯌꯥꯅꯤꯡꯗꯦ꯫ ꯍꯦ ꯊꯋꯥꯏ ꯃꯉꯥꯃꯛ ꯃꯤꯒ ꯊꯥꯅ ꯇꯔꯨꯛꯃꯛ ꯋꯥꯛꯅ ꯈꯥꯅꯤꯡꯂꯛꯄꯗꯤ ꯈꯥꯅꯤꯡ ꯃꯤꯒ ꯀꯣꯜꯕꯗꯤ ꯊꯋꯥꯏ ꯏꯃꯥ ꯆꯠꯁꯤ ꯂꯥꯎ ꯇꯦꯛꯄꯤ ꯑꯣꯛꯀꯧ ꯇꯝꯂꯒꯦ ꯀꯥꯏꯔꯩ ꯌꯦꯟꯀꯧ ꯇꯝꯂꯒꯦ ꯀꯥꯎꯔꯦꯜ ꯁꯟꯀꯧ ꯇꯝꯂꯒꯦ꯫ ꯍꯦꯗꯤ ꯊꯋꯥꯏ ꯃꯉꯥꯃꯛ ꯃꯤꯒ ꯊꯥꯅ ꯇꯔꯨꯛꯃꯛ ꯑꯣꯛꯄꯨ ꯇꯣꯏ ꯇꯣꯏ ꯀꯧꯕꯗꯤ ꯑꯣꯛꯄꯨ ꯇꯣꯏ ꯇꯣꯏ ꯀꯧꯗꯦꯌꯦ ꯊꯋꯥꯏꯕꯨ ꯇꯣꯏ ꯇꯣꯏ ꯀꯧꯕꯅꯦ꯫ ꯌꯦꯟꯕꯨ ꯀꯨꯛ ꯀꯨꯛ ꯀꯧꯕꯗꯤ ꯊꯋꯥꯏꯕꯨ ꯀꯨꯛ ꯀꯨꯛ ꯀꯧꯕꯅꯦ꯫ ꯀꯥꯎꯔꯦꯟ ꯀꯣꯜ ꯀꯣꯜ ꯀꯥꯎꯔꯦꯟꯕꯨ ꯀꯣꯜ ꯀꯣꯜ ꯍꯥꯏꯕꯗꯤ ꯀꯥꯎꯔꯦꯜꯕꯨ ꯀꯣꯜ ꯀꯣꯜ ꯍꯥꯏꯗꯦꯌꯦ ꯊꯋꯥꯏꯕꯨ ꯀꯣꯜ ꯀꯣꯜ ꯍꯥꯏꯕꯅꯦ꯫ ꯃꯤꯔꯦꯜ ꯂꯥꯕ ꯂꯤꯍꯩꯕ ꯃꯤꯔꯦꯜ ꯂꯥꯡꯊꯥꯛꯄ ꯂꯤꯟꯕꯨ ꯁꯧꯅ ꯌꯨꯗꯦꯌꯦ ꯅꯨꯃꯤꯠꯄꯨ ꯂꯥꯡꯗ ꯊꯨꯗꯦꯌꯦ ꯊꯋꯥꯏ ꯂꯥꯡꯗ ꯊꯨꯐꯔꯣꯏ꯫ ꯍꯩꯀ꯭ꯔꯨꯒꯨꯝ ꯄꯣꯟ ꯂꯤꯠꯊꯔꯛꯑꯣ ꯄꯥꯃꯦꯟ ꯀꯩꯀ꯭ꯔꯨ ꯃꯔꯨꯗ ꯀꯗꯦꯡ ꯊꯥꯡꯌꯥꯟ ꯁꯣꯏꯕꯒꯨꯝ ꯀꯣꯔꯧ ꯊꯛꯇꯒꯤ ꯀꯣꯟꯊꯥꯒꯦ꯫ ꯃꯥꯂꯦꯝ ꯈꯥꯗꯒꯤ ꯀꯣꯟꯈꯠꯂꯛꯀꯦ ꯍꯛꯆꯥꯡ ꯅꯨꯡꯗ ꯃꯤꯒꯤ ꯃꯇꯥꯡ ꯇꯔꯦꯠꯅꯤ ꯀꯥꯗꯤ ꯃꯥꯄꯜ ꯁꯨꯕꯅꯤ ꯏꯅꯨꯡ ꯁꯣꯏꯊꯥꯡ ꯇꯔꯦꯠꯅꯤ ꯁꯤꯡꯂꯤ 100ꯅ ꯆꯦꯛꯂꯥꯒꯤ ꯃꯁꯛ ꯑꯣꯏꯗꯅ ꯈꯨꯅꯦꯠ ꯈꯨꯗꯥ ꯑꯣꯏꯗꯅ ꯑꯍꯤꯡ ꯅꯨꯡꯊꯤꯜ ꯅꯥꯏꯗꯅ ꯍꯩ ꯃꯤꯡꯈꯩ ꯁꯣꯜꯂꯤꯕ ꯄꯣꯟꯖꯦꯜ ꯂꯥꯏꯁꯪ ꯑꯣꯏꯔꯤꯕ ꯍꯛꯆꯥꯡ ꯅꯨꯡꯗ ꯀꯣꯜꯂꯒꯦ꯫ ꯍꯦꯗꯤ ꯊꯋꯥꯏ ꯃꯉꯥꯃꯛ, ꯃꯤꯒ ꯊꯥꯅ ꯇꯔꯨꯛꯃꯛ, ꯋꯥꯛꯅ ꯈꯥꯅꯤꯡꯂꯛꯄꯗꯤ, ꯈꯥꯅꯤꯡ ꯃꯤꯒ ꯀꯣꯜꯕꯗꯤ, ꯈꯨꯖꯤꯡ ꯈꯥꯗ ꯀꯣꯜꯂꯒꯦ, ꯈꯨꯌꯥ ꯊꯝꯕꯥꯜ ꯀꯣꯜꯂꯒꯦ, ꯈꯨꯃꯤꯠ ꯈꯨꯗꯥꯡ ꯀꯣꯜꯂꯒꯦ, ꯈꯨꯕꯣꯝ ꯇꯣꯡꯁꯥꯛ ꯀꯣꯜꯂꯒꯦ, ꯈꯨꯛꯅꯨ ꯀꯥꯡꯒꯣꯏ ꯀꯣꯜꯂꯒꯦ, ꯐꯩꯒꯜ ꯐꯩꯔꯨ ꯀꯣꯜꯂꯒꯦ, ꯅꯤꯡꯗꯨ ꯐꯥꯟꯗꯣꯡ ꯀꯣꯜꯂꯒꯦ, ꯂꯥꯏꯄꯛ ꯈꯦꯂꯥꯏ ꯀꯣꯟꯊꯥꯒꯦ, ꯄꯤꯁꯨꯝ ꯄꯥꯒꯣꯏ ꯀꯣꯟꯊꯥꯒꯦ, ꯆꯨꯕꯥ ꯉꯩꯊꯣꯡ ꯀꯣꯟꯊꯥꯒꯦ, ꯃꯤꯠ ꯃꯩ ꯆꯤꯔꯦꯜ ꯀꯣꯟꯊꯥꯒꯦ, ꯅꯥꯇꯣꯜ ꯅꯥꯛꯆꯤ ꯀꯣꯟꯊꯥꯒꯦ, ꯆꯤꯟꯕꯥꯜ ꯃꯣꯏꯀꯥꯏ ꯀꯣꯟꯊꯥꯒꯦ, ꯈꯗꯥꯡ ꯈꯖꯥꯏ ꯀꯣꯟꯊꯥꯒꯦ, ꯂꯨꯈꯝ ꯂꯩꯃ ꯀꯣꯟꯊꯥꯒꯦ, ꯈꯧꯔꯤ ꯆꯥꯛꯌꯣꯠ ꯀꯣꯟꯊꯥꯒꯦ, ꯊꯖꯤꯜ ꯊꯃꯣꯏ ꯌꯧꯔꯛꯂꯦ, ꯂꯥꯏꯗ ꯏꯌꯣꯀꯣꯝ ꯑꯃ ꯂꯩꯔꯝꯂꯦ꯫ ꯍꯦꯗꯤ ꯊꯋꯥꯏ ꯃꯉꯥꯃꯛ, ꯃꯤꯒ ꯊꯥꯅ ꯇꯔꯨꯛꯃꯛ, ꯊꯋꯥꯏ ꯏꯔꯨ ꯁꯥꯟꯗꯦꯡꯂꯦ, ꯃꯤꯔꯦꯟ ꯍꯛꯆꯥꯡ ꯁꯦꯡꯗꯣꯛꯂꯦ, ꯃꯔꯨꯒꯤ ꯂꯩꯄꯨꯟꯁꯤꯗꯨꯕꯨ ꯊꯋꯥꯏ ꯂꯨꯗ ꯊꯦꯠꯂꯛꯂꯦ, ꯃꯤꯔꯦꯟ ꯀꯣꯛꯇ ꯊꯣꯡꯂꯛꯂꯦ, ꯂꯥꯏꯖ ꯏꯉꯧ ꯏꯌꯣꯛꯀꯣꯜ ꯑꯃ ꯂꯩꯔꯝꯂꯦ꯫ ꯂꯥꯏꯖ ꯑꯍꯤꯡꯕꯒꯤ ꯏꯌꯣꯛꯀꯣꯜꯅꯦ, ꯏꯍꯤꯡ ꯂꯥꯏꯖ ꯏꯉꯧ ꯂꯥꯏꯖꯕꯨ ꯊꯛꯂꯛꯂꯦ, ꯊꯋꯥꯏ ꯃꯌꯣꯜ ꯆꯣꯡꯂꯛꯂꯦ꯫ ꯃꯤꯔꯦꯜ ꯃꯉꯥꯜ ꯆꯥꯎꯔꯛꯂꯦ, ꯂꯥꯏꯖ ꯏꯌꯣꯛꯀꯣꯜ ꯑꯃ ꯂꯩꯔꯝꯂꯦ꯫ ꯌꯥꯏꯔꯆꯥꯟꯒꯤ ꯏꯌꯣꯛꯀꯣꯝꯅꯦ, ꯂꯥꯏꯖ ꯏꯃꯥꯏ ꯆꯣꯟꯕꯅꯤ, ꯁꯤꯗꯕ ꯎꯌꯨꯡꯅꯦ, ꯎꯌꯨꯡꯒꯤ ꯃꯇꯣꯟꯗ ꯁꯅꯥ ꯊꯝꯕꯥꯜ ꯁꯥꯠꯄꯅꯤ, ꯂꯨꯄꯥꯒꯤ ꯊꯝꯕꯥꯜ ꯁꯥꯠꯄꯅꯤ, ꯁꯅꯥ ꯊꯝꯕꯥꯜ ꯌꯦꯠꯅ ꯂꯥꯝ, ꯂꯨꯄꯥ ꯊꯝꯕꯥꯜ ꯑꯣꯏꯅ ꯂꯥꯝ, ꯃꯔꯨ ꯏꯃꯥꯗ ꯀꯠꯂꯛꯂꯦ꯫ ꯏꯃꯥꯅ ꯆꯥꯟꯕꯤ ꯊꯣꯏꯕꯒꯤ ꯃꯔꯨ ꯈꯨꯌꯥꯗ ꯀꯠꯄꯤꯔꯣ꯫ ꯃꯔꯨꯅ ꯆꯥꯟꯕꯤ ꯊꯣꯏꯕꯒꯤ ꯊꯃꯣꯏ ꯂꯥꯏꯌꯨꯝꯅꯨꯡꯗ ꯊꯋꯥꯏ ꯀꯣꯟꯁꯤꯟꯕꯤꯔꯛꯂꯦ, ꯃꯤꯔꯦꯟ ꯄꯨꯟꯁꯟꯕꯤꯔꯛꯂꯦ꯫ ꯆꯤꯉꯨ ꯃꯔꯟ ꯀꯨꯗꯒꯤ ꯈꯣꯌꯨꯝ ꯃꯊꯧꯖꯥꯟꯗꯒꯤ ꯊꯋꯥꯏ ꯐꯤꯁꯦꯠ ꯂꯣꯏꯕꯤꯔꯦ, ꯃꯤꯔꯦꯟ ꯐꯤꯊꯣꯟ ꯇꯝꯕꯤꯔꯦ, ꯆꯣꯡꯀꯥꯏ ꯇꯣꯏ ꯁꯤꯕꯤꯔꯦ꯫ ꯃꯔꯨꯒꯤ ꯊꯋꯥꯏꯒ ꯆꯤꯉꯨ ꯈꯥꯗꯒꯤ ꯊꯣꯛꯂꯛꯀꯦ, ꯈꯣꯌꯨꯝ ꯈꯥꯗ ꯆꯪꯂꯛꯂꯦ꯫ ꯏꯃꯥꯅ ꯂꯩꯕ ꯃꯥꯏꯀꯩꯔꯣꯝ, ꯃꯔꯨꯅ ꯂꯩꯕ ꯂꯝꯗꯝꯗꯣ ꯂꯩꯆꯤꯜ ꯅꯣꯡꯐꯦꯟ ꯊꯥꯡꯗꯕ, ꯅꯣꯡꯖꯨ ꯅꯨꯡꯁꯥ ꯂꯩꯇꯕ, ꯂꯥꯏꯖ ꯆꯨꯝꯊꯥꯡ ꯈꯥꯟꯕꯅꯤ, ꯑꯆꯨꯕꯅ ꯌꯧꯗꯕ, ꯑꯁꯥꯕꯅ ꯐꯪꯗꯕ, ꯑꯍꯤꯡ ꯂꯤꯂꯥ ꯇꯥꯛꯇꯕ, ꯅꯨꯡꯊꯤꯜ ꯂꯤꯛꯂꯥ ꯀꯪꯗꯕ ꯂꯤꯛꯂꯥ ꯌꯥꯏꯔꯪ ꯆꯥꯟꯗꯨꯅ ꯌꯦꯅꯧ ꯃꯌꯣꯜ ꯑꯣꯏꯕꯅꯤ꯫ ꯑꯇꯦꯅ ꯀꯧꯕꯕꯨ ꯑꯔꯥꯏꯅ ꯈꯨꯝꯕ, ꯑꯔꯥꯏ ꯅꯐꯝ, ꯊꯣꯏꯉꯥꯜ ꯃꯆꯤꯜ ꯂꯩꯅꯐꯝ, ꯃꯔꯨꯅ ꯂꯩꯕ ꯐꯝꯕꯤꯔꯦꯟ, ꯏꯃꯥ ꯏꯌꯦꯛ ꯇꯔꯨꯛꯃꯛ, ꯍꯣꯏꯔꯧ ꯀꯧꯕꯗꯤ ꯏꯄꯥ, ꯍꯌꯥ ꯀꯧꯕꯗꯤ ꯏꯃꯥꯅꯤ꯫ ꯍꯦꯗꯤ ꯊꯋꯥꯏ ꯃꯉꯥꯃꯛ, ꯃꯤꯒ ꯊꯥꯅ ꯇꯔꯨꯛꯃꯛ, ꯋꯥꯛꯅ ꯈꯥꯅꯤꯡꯂꯛꯄꯗꯤ ꯈꯥꯅꯤꯡ, ꯃꯤꯒ ꯀꯣꯜꯕꯗꯤ ꯍꯣꯏꯔꯧ ꯏꯄꯥꯅ ꯍꯣꯏꯔꯛꯂꯦ, ꯍꯌꯥ ꯏꯃꯥꯅ ꯌꯥꯕꯤꯔꯦ꯫ ꯏꯃꯥꯒꯤ ꯐꯩꯔꯥ ꯂꯝ ꯇꯝꯄꯥꯛꯇ ꯋꯥꯏꯊꯨꯡꯂꯦ꯫ ꯏꯃꯥꯅ ꯆꯥꯟꯕꯤ ꯍꯩꯕꯒꯤ ꯐꯩꯔꯥ ꯊꯛꯇ ꯂꯩꯖꯔꯦ, ꯇꯥꯖꯤꯜ ꯊꯛꯇ ꯂꯝꯑꯣꯛꯂꯦ꯫ ꯀꯧꯕ꯭ꯔꯨꯒꯤ ꯁꯥꯃꯨ ꯃꯅꯥꯇꯣꯟ 10ꯅ ꯃꯆꯥ ꯊꯥꯗ ꯀꯣꯟꯕꯒꯨꯝ ꯊꯋꯥꯏꯕꯨ ꯏꯃꯥꯅ ꯀꯣꯟꯕꯤꯔꯦ꯫ ꯊꯋꯥꯏ ꯊꯥꯗ ꯀꯣꯜꯂꯛꯂꯦ꯫ ꯃꯩ, ꯏꯁꯤꯡ, ꯅꯨꯡꯁꯤꯠ ꯑꯍꯨꯝꯃꯛ ꯏꯃꯥ ꯏꯄꯨꯛꯅꯨꯡꯒꯤ ꯄꯣꯛꯄꯤꯔꯦ꯫ ꯑꯥꯒꯤ ꯌꯨꯝꯗ ꯆꯪꯂꯛꯂꯦ꯫ ꯊꯋꯥꯏ ꯅꯐꯝ ꯂꯥꯡꯗ ꯆꯪꯂꯁꯦ, ꯐꯝꯂꯁꯦ, ꯃꯤꯔꯦꯟ ꯅꯀꯥꯏꯐꯝꯗ ꯇꯣꯡꯂꯁꯦ꯫ ꯂꯨꯄꯥꯅ ꯃꯁꯥ ꯑꯣꯏꯕꯅꯦ, ꯁꯅꯥꯅ ꯃꯈꯨꯝ ꯑꯣꯏꯕꯅꯤ꯫ ꯊꯃꯣꯏ ꯂꯥꯏꯌꯨꯝꯅꯨꯡꯗ ꯃꯔꯨ ꯏꯃꯥꯅ ꯀꯣꯟꯕꯤꯔꯦ꯫ ꯍꯩ, ꯍꯩ, ꯍꯌꯥ, ꯍꯩ꯫ ꯆꯟꯅꯐꯝꯗꯤ ꯑꯁꯤꯒꯤ ꯑꯍꯛꯄ ꯑꯔꯨꯕ ꯃꯤꯀꯧ ꯊꯥꯀꯧꯂꯣꯜ ꯑꯁꯤ ꯌꯥꯝꯅ ꯂꯨꯕ ꯑꯍꯛꯄꯅꯤ꯫ ꯑꯁꯤꯒꯤ ꯃꯤꯀꯧ ꯊꯥꯀꯧꯂꯣꯜ ꯑꯁꯤꯒꯤꯗꯤ ꯆꯟꯅꯐꯝ ꯃꯁꯤꯡ ꯌꯥꯝꯈ꯭ꯔꯦ꯫ ꯈꯔ ꯑꯔꯨꯕ ꯑꯍꯛꯄ ꯑꯣꯏꯕꯅ ꯌꯥꯝꯅ ꯁꯟꯗꯣꯛꯅ ꯁꯤꯖꯤꯟꯅꯕꯒꯤ ꯃꯑꯣꯡꯗꯤ ꯍꯥꯞꯆꯗ꯭ꯔꯦ꯫ ꯑꯁꯤꯒꯤꯗꯃꯛ ꯃꯌꯥꯝꯒꯤ ꯃꯐꯝꯗ ꯂꯥꯟꯈ꯭ꯔꯦ ꯍꯥꯏꯗꯨꯅ ꯃꯌꯥꯝꯕꯨ ꯑꯩꯅ ꯈꯨꯔꯨꯝꯖꯔꯤ꯫ ꯑꯍꯜ ꯂꯃꯟ, ꯑꯣꯖꯥ ꯂꯥꯏ ꯒꯨꯔꯨ, ꯑꯈꯪ ꯑꯍꯩꯁꯤꯡꯒꯤ ꯃꯐꯝꯗꯒꯤ ꯈꯪꯕꯤꯅꯅꯕ ꯍꯣꯠꯅꯕꯤꯌꯨ ꯃꯌꯥꯝꯅ꯫ ꯉꯁꯤꯒꯤꯗꯤ ꯑꯩꯒꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣ ꯑꯁꯤ ꯂꯥꯏꯛ, ꯁꯤꯌꯔ, ꯀꯃꯦꯟ ꯇꯧꯕꯤꯌꯨ꯫ ꯃꯌꯥꯝꯅ ꯑꯩꯒꯤ ꯆꯦꯅꯦꯜ ꯑꯁꯤ ꯁꯕꯁꯀ꯭ꯔꯥꯏꯕ ꯇꯧꯕꯤꯔꯤꯕ ꯑꯗꯨꯒꯨꯝꯅ ꯁꯨꯄꯔ thanks ꯕꯇꯟꯗ ꯀ꯭ꯂꯤꯛ ꯇꯧꯕꯤꯗꯨꯅ ꯃꯌꯥꯝꯅ ꯑꯩꯕꯨ ꯄꯥꯡꯒꯜ ꯍꯥꯞꯀꯠꯄꯤꯌꯨ꯫ ꯃꯌꯥꯝꯅ ꯀꯔꯤꯒꯨꯝꯕꯗ ꯍꯥꯏꯅꯤꯡꯕ, ꯍꯪꯅꯤꯡꯕ, ꯈꯪꯅꯤꯡꯕ ꯂꯩꯕꯤꯔꯕꯁꯨ ꯀꯃꯦꯟ ꯇꯧꯕꯤꯔꯛꯄ ꯌꯥꯒꯅꯤ꯫ ꯑꯗꯨꯒ ꯀꯔꯤꯒꯨꯝꯕ ꯌꯥꯝꯅ ꯑꯔꯨꯕ, ꯃꯌꯥꯝꯗ ꯈꯪꯍꯟꯅꯤꯡꯗꯕ ꯋꯥꯐꯝ ꯂꯩꯕꯤꯔꯕꯗꯤ ꯑꯩꯒꯤ FBꯗ ꯑꯣꯏꯅ ꯃꯦꯁꯦꯖ ꯇꯧꯕꯤꯔꯛꯄ ꯌꯥꯒꯅꯤ꯫ ꯃꯌꯥꯝꯒꯤ ꯄ꯭ꯔꯥꯏꯚꯦꯁꯤꯒꯤ ꯃꯃꯜ ꯑꯩꯅ ꯊꯝꯖꯒꯅꯤ꯫ ꯃꯄꯨ ꯃꯍꯥꯛꯀꯤ ꯌꯥꯊꯪ ꯉꯥꯛꯅ ꯆꯠꯄꯒꯨꯝꯅ ꯊꯝꯖꯒꯅꯤ꯫ ꯑꯩꯒꯤ FBꯒꯤ ꯂꯤꯡꯛ ꯚꯤꯗꯤꯑꯣ ꯑꯁꯤꯒꯤ ꯗꯦꯁꯀ꯭ꯔꯤꯞꯁꯟꯗ ꯍꯥꯞꯆꯈ꯭ꯔꯕꯅꯤ꯫ ꯑꯁꯤꯒꯨꯝꯕ ꯈꯪꯕꯗ ꯌꯥꯝꯅ ꯀꯥꯟꯅꯔꯕ ꯑꯇꯩ ꯑꯇꯩꯁꯨ ꯃꯌꯥꯝ ꯑꯃ ꯂꯩꯔꯤ꯫ ꯑꯩꯒꯤ ꯃꯊꯪꯒꯤ ꯚꯤꯗꯤꯑꯣꯗ ꯑꯇꯩ ꯑꯃꯨꯛ ꯃꯈꯥ ꯇꯥꯅ ꯈꯪꯃꯤꯟꯅꯔꯁꯤ ꯃꯌꯥꯝ꯫ ꯍꯌꯨꯝ ꯁꯤꯗꯕ ꯃꯄꯨ, ꯍꯨꯡ ꯀꯨꯔꯨ ꯁꯤꯗꯕ꯫